ꯑꯩꯁꯦ ꯌꯨꯇ꯭ꯌꯨꯕꯁꯦ ꯍꯥꯟꯅ ꯀꯥꯕꯛ ꯀꯥꯕꯛꯄꯨꯗꯤ ꯍꯧꯖꯔꯝꯃꯦ, ꯑꯗꯨ ꯑꯣꯏꯇꯥꯔꯒꯁꯨ ꯍꯥꯏꯗꯤ ꯃꯇꯝ ꯈꯔ ꯂꯦꯞꯄꯨꯔꯦꯕ, ꯍꯥꯏꯗꯤ ꯁꯪꯗꯕꯅꯤ ꯈꯪꯗꯦ, ꯑꯃꯅꯤ ꯈꯪꯗꯦ, ꯑꯃ ꯑꯩꯒꯤ ꯊꯕꯛꯅ ꯃꯔꯝ ꯑꯣꯏꯔꯒ, ꯁꯪꯗꯕꯅ ꯃꯔꯝ ꯑꯣꯏꯔꯒ ꯍꯥꯏꯗꯤ ꯑꯩꯁꯦ ꯚꯤꯗꯤꯑꯣ ꯅꯦꯝꯕꯁꯦ ꯍꯥꯏꯗꯤ ꯃꯇꯝ ꯈꯔꯗꯤ ꯂꯦꯞꯆꯔꯨꯔꯦ꯫ ꯑꯗꯣ ꯃꯇꯝ ꯈꯔ ꯂꯦꯞꯄꯨ ꯇꯥꯔꯒꯁꯨ ꯑꯃꯨꯛ ꯑꯩꯅ ꯑꯃꯨꯛ ꯍꯧꯒꯦꯅ ꯑꯃꯨꯛ ꯄ꯭ꯂꯥꯟꯕꯨꯗꯤ ꯑꯗꯨꯝ ꯇꯧꯔ ꯂꯩꯕ ꯍꯥꯏꯇꯥꯔꯦ꯫ ꯍꯧꯒꯦꯅ ꯄ꯭ꯂꯥꯟꯗꯤ ꯃꯌꯥꯝ ꯇꯧꯖꯔꯒ ꯍꯧꯖꯤꯛꯐꯥꯎ ꯍꯧꯕꯗꯤ ꯁꯨꯡꯉꯝ ꯉꯝꯗꯕꯤꯗ, ꯍꯥꯏꯗꯤ ꯁꯨꯡꯁꯪ ꯁꯪꯗꯗꯅ ꯑꯗꯨꯝ ꯂꯩꯕꯗꯣ, ꯑꯗꯨ ꯑꯗꯨꯝ ꯇꯧꯔ ꯂꯩꯔꯦ꯫ ꯑꯗꯣ ꯉꯁꯤꯗꯤ ꯍꯧꯔꯒꯦꯅ ꯀꯥꯕꯛ ꯀꯥꯕꯛ ꯍꯥꯏꯗꯤ ꯍꯧꯅꯕ, ꯍꯥꯏꯗꯤ ꯈꯔ ꯌꯥꯝ ꯐꯖꯅ ꯇꯧꯕ ꯉꯝꯗ ꯇꯥꯔꯒꯁꯨ ꯈꯔ ꯈꯔ ꯑꯗꯨꯝ ꯍꯧꯔꯒꯦ, ꯇꯞ ꯇꯞꯅ ꯑꯗꯨꯝ ꯍꯧꯔꯒꯦꯅ ꯍꯥꯏꯕꯒꯤ ꯄ꯭ꯂꯥꯟꯗ, ꯑꯁꯥ ꯑꯗꯨꯒꯤ ꯄ꯭ꯂꯥꯟꯗꯣ ꯇꯧꯔ ꯃꯇꯨꯡꯗ ꯑꯩꯅ ꯑꯃꯨꯛ ꯚꯤꯗꯤꯑꯣꯁꯦ ꯑꯃꯨꯛ ꯅꯝꯕ ꯍꯧꯖꯔꯛꯄꯅꯦꯕꯀꯣ꯫ ꯑꯗꯨꯅ ꯃꯌꯥꯝꯅ ꯁꯤꯗ ꯁꯞꯄꯣꯔꯠ ꯇꯧꯕꯤꯌꯣ꯫ ꯑꯩ ꯍꯥꯟꯅ ꯂꯦꯞꯆꯔꯨꯔ ꯇꯥꯔꯒꯁꯨ ꯑꯃꯨꯛ ꯅꯧꯅ ꯆꯪꯉꯛꯄꯗꯧꯅ ꯑꯗꯨꯝ ꯃꯌꯥꯝꯗꯤ ꯑꯇꯩꯗ ꯁꯞꯄꯣꯔꯠ ꯇꯧꯕꯤꯗꯧꯅ ꯑꯩꯉꯣꯟꯗꯁꯨ ꯁꯞꯄꯣꯔꯠ ꯇꯧꯕꯤꯌꯣ꯫ ꯑꯗꯣ ꯃꯌꯥꯝꯒꯤ ꯁꯞꯄꯣꯔꯠ ꯌꯥꯎꯗꯅꯗꯤ ꯑꯩꯅ ꯀꯩꯗꯧꯅꯨꯡꯗ ꯃꯥꯏ ꯄꯥꯛꯄꯁꯨ ꯉꯝꯃꯣꯏ꯫ ꯑꯗꯨ ꯍꯥꯏꯗꯤ ꯃꯌꯥꯝꯅ ꯁꯞꯄꯣꯔꯠ ꯇꯧꯔ ꯃꯇꯨꯡꯗ ꯍꯥꯏꯗꯤ ꯃꯥꯏ ꯄꯥꯛꯄꯗꯣ ꯉꯝꯒꯗꯣꯏꯅꯦꯕꯀꯣ꯫ ꯑꯗꯨꯗꯨꯅ ꯑꯩꯒꯤ ꯆꯦꯅꯦꯜꯁꯦ ꯍꯥꯏꯗꯤ ꯃꯤꯛꯁꯄꯨꯗꯤ ꯑꯣꯏꯔꯅꯤ, ꯀꯔꯤꯒꯨꯝꯕ ꯀꯥꯟꯗ ꯕ꯭ꯂꯣꯛꯀꯤ ꯁꯦꯝꯕꯒꯤ ꯃꯇꯥꯡꯁꯨ ꯌꯥꯎꯔꯛꯀꯅꯤ, ꯍꯥꯏꯗꯤ ꯑꯇꯣꯞꯄ ꯍꯥꯏꯗꯤ ꯑꯦꯛꯁꯄ꯭ꯂꯣꯔ ꯇꯧꯕꯒꯤ ꯍꯥꯏꯇꯥꯔꯦꯀꯣ, ꯑꯇꯣꯞꯄ ꯀꯩ ꯀꯩ ꯂꯩ ꯈꯣꯠꯂꯤ ꯑꯗꯨꯝꯕ ꯑꯦꯛꯁꯄ꯭ꯂꯣꯔ ꯇꯧꯕꯒꯤ ꯑꯗꯨꯝꯕ ꯚꯤꯗꯤꯑꯣ ꯕ꯭ꯂꯣꯛꯀꯨꯝꯕ ꯑꯗꯨꯝꯕ ꯃꯆꯥ ꯃꯆꯥꯁꯨ ꯑꯗꯨꯝ ꯌꯥꯎꯔꯛꯀꯅꯤ꯫ ꯑꯗꯨꯗꯨꯒ ꯑꯩꯈꯣꯏꯒꯤ ꯃꯨꯛꯕꯥꯡꯒꯨꯝꯕꯁꯤꯁꯨ ꯑꯗꯨꯝ ꯃꯔꯛ ꯃꯔꯛꯇ ꯑꯗꯨꯝ ꯍꯥꯞꯆꯔꯛꯀꯦ꯫ ꯑꯗꯣ ꯌꯥꯝ ꯇꯣꯏꯅꯗꯤ, ꯃꯨꯛꯕꯥꯡꯒꯨꯝꯕꯁꯤꯗꯤ ꯌꯥꯝ ꯇꯣꯏꯅꯗꯤ ꯍꯥꯞꯆꯔꯛꯑꯣꯏꯒꯦ꯫ ꯍꯥꯏꯗꯤ ꯌꯥꯝ ꯆꯥꯕꯁꯨ, ꯍꯥꯏꯗꯤ ꯌꯥꯝ ꯊꯨꯅ ꯆꯥꯕ, ꯌꯥꯝ ꯀꯩꯅꯣ ꯇꯧꯕꯁꯦ ꯍꯥꯟꯅꯗꯤ ꯉꯝꯕꯅꯦ, ꯑꯗꯣ ꯍꯧꯖꯤꯛꯁꯦ ꯈꯤꯇꯪ ꯉꯝꯗꯕꯩ ꯇꯥꯏꯞ ꯇꯧꯋꯦ꯫ ꯑꯗꯨꯗꯨꯅ ꯑꯗꯨꯝꯕꯁꯤꯗꯤ ꯄꯥꯛꯅ ꯍꯥꯞꯆꯔꯛꯑꯣꯏꯒꯦ꯫ ꯑꯗꯨꯗꯨꯒ ꯍꯥꯏꯗꯤ ꯔꯤꯌꯦꯛꯁꯟꯒꯤ ꯚꯤꯗꯤꯑꯣ, ꯑꯗꯒꯤ ꯃꯌꯥꯝꯅ ꯁꯦꯂꯦꯕ꯭ꯔꯤꯇꯤ ꯀꯔꯝꯕ ꯑꯄꯥꯝꯕ ꯂꯩꯒꯦ ꯍꯥꯏꯕꯗꯨꯁꯨ ꯑꯗꯨꯝ ꯀꯃꯦꯟꯗ ꯑꯗꯨꯝ ꯍꯥꯏꯕꯤꯔꯝꯃꯣ꯫ ꯑꯗꯣ ꯑꯩ ꯉꯁꯤꯗꯤ ꯔꯤꯌꯦꯛꯁꯟꯒꯤ ꯚꯤꯗꯤꯑꯣꯅꯦ ꯑꯩꯅ ꯅꯝꯖꯗꯣꯏꯁꯦ꯫ ꯔꯤꯌꯦꯛꯁꯟꯒꯤ ꯚꯤꯗꯤꯑꯣ ꯅꯝꯗꯣꯏꯁꯦ ꯑꯩꯅ ꯑꯍꯥꯟꯕꯗ ꯉꯁꯤꯁꯦ, ꯀꯩꯅꯣꯗꯁꯨ ꯑꯗꯨꯝ ꯑꯩꯈꯣꯏꯒꯤ, ꯑꯩꯅ ꯑꯗꯨꯝ, ꯀꯩ ꯍꯥꯏꯇꯥꯔꯦ, ꯍꯥꯏꯗꯤ ꯔꯤꯌꯦꯛꯁꯟꯒꯤ ꯚꯤꯗꯤꯑꯣꯅꯦꯕ ꯑꯩꯅ ꯅꯝꯖꯗꯣꯏꯁꯦ꯫ ꯑꯗꯣ ꯑꯩꯅ ꯔꯤꯌꯦꯛꯁꯟ ꯚꯤꯗꯤꯑꯣ ꯅꯝꯗꯣꯏꯁꯦ ꯀꯅꯥ ꯀꯅꯥꯒꯤꯅꯣ ꯍꯥꯏꯗꯨꯗꯤ ꯑꯩ ꯀꯦꯞꯁꯟꯗꯁꯨ ꯑꯗꯨꯝ ꯏꯔ ꯑꯗꯨꯝ ꯍꯥꯞꯆꯔꯝꯃꯒꯦ꯫ ꯁꯤꯗꯁꯨ ꯑꯗꯨꯝ, ꯁꯤ ꯑꯗꯨꯝ ꯌꯦꯡꯕꯗ, ꯊꯝꯅꯦꯜ ꯌꯦꯡꯕꯗꯁꯨ ꯑꯗꯨꯝ ꯈꯪꯕꯨꯗꯤ ꯈꯪꯒꯅꯤ꯫ ꯑꯗꯨꯅ ꯃꯌꯥꯝ ꯁꯤꯗꯒꯤ ꯌꯦꯡꯉꯒ ꯍꯥꯏꯗꯤ ꯈꯔ ꯈꯔ ꯁꯞꯄꯣꯔꯠ ꯇꯧꯕꯤꯌꯣ꯫ ꯃꯌꯥꯝꯒꯤ ꯁꯞꯄꯣꯔꯠ ꯌꯥꯎꯗꯅꯗꯤ ꯃꯥꯏ ꯄꯥꯛꯄꯁꯦ ꯉꯝꯃꯣꯏ꯫ ꯑꯗꯨꯗꯨꯅ ꯂꯥꯏꯛ, ꯁꯤꯌꯔ, ꯁꯕꯁꯀ꯭ꯔꯥꯏꯕ ꯇꯧꯕꯤꯕ ꯁꯤꯁꯦ ꯀꯥꯎꯕꯤꯒꯅꯨ꯫ ꯑꯗꯨꯒ ꯑꯩꯈꯣꯏꯅ ꯑꯃꯒ ꯑꯃꯒ, ꯍꯥꯏꯗꯤ ꯃꯅꯤꯄꯨꯔꯁꯦ ꯑꯃꯒ ꯑꯃꯒ ꯍꯦꯛꯇ ꯁꯤꯊꯅꯕ ꯑꯃꯁꯨ ꯇꯧꯋꯦ꯫ ꯑꯗꯣ ꯁꯤꯊꯅꯕꯗꯣ ꯁꯤꯊꯅꯗꯕꯤꯗ ꯍꯥꯏꯇꯥꯔꯦꯀꯣ, ꯍꯥꯏꯗꯤ ꯑꯩꯈꯣꯏ ꯃꯁꯦꯟ ꯁꯞꯄꯣꯔꯠ ꯇꯧꯅꯕ ꯑꯣꯏꯅ ꯃꯌꯥꯝ ꯁꯞꯄꯣꯔꯠ ꯇꯧꯕꯤꯌꯨ꯫ ꯑꯩꯈꯣꯏ ꯃꯁꯦꯟꯅꯤ ꯈꯜꯂꯒ ꯃꯌꯥꯝꯅ ꯁꯣꯏꯈꯤꯕ ꯂꯥꯟꯈꯤꯕ ꯌꯥꯎ ꯇꯥꯔꯒꯁꯨ ꯃꯌꯥꯝꯅ ꯉꯥꯛꯄꯤꯌꯨ꯫ ꯑꯗꯨꯒ ꯁꯞꯄꯣꯔꯠ ꯇꯧꯕꯤꯌꯨ ꯍꯥꯏꯕꯒꯁꯤ ꯂꯣꯏꯅꯅ ꯑꯩꯈꯣꯏ ꯔꯤꯌꯦꯛꯁꯟ ꯚꯤꯗꯤꯑꯣꯁꯦ ꯍꯧꯅꯕ ꯇꯧꯖꯔꯛꯀꯦ ꯃꯌꯥꯝ꯫ ꯑꯗꯣ ꯃꯌꯥꯝ, ꯑꯍꯥꯟꯕꯒꯤ ꯔꯤꯌꯦꯛꯁꯟ ꯚꯤꯗꯤꯑꯣꯁꯤꯗ ꯑꯩꯈꯣꯏꯒꯤ ꯁꯤꯁꯇꯔ ꯁꯅꯨ ꯑꯀꯣꯏꯖꯝꯒꯤ ꯍꯥꯏꯗꯤ ꯔꯤꯌꯦꯛꯁꯟ ꯚꯤꯗꯤꯑꯣꯅꯤ ꯇꯧꯗꯣꯏꯁꯦ꯫ ꯑꯗꯣ ꯑꯍꯥꯟꯕꯩꯁꯤ ꯌꯦꯡꯉꯁꯤꯀꯣ, ꯍꯥꯏꯗꯤ ꯃꯥꯒꯤ ꯔꯤꯌꯦꯛꯁꯟ, ꯃꯥꯒꯤ ꯚꯤꯗꯤꯑꯣꯁꯦ ꯌꯦꯡꯉꯁꯦꯕꯀꯣ ꯃꯌꯥꯝ, ꯍꯧꯖꯤꯛ ꯌꯦꯡꯃꯤꯟꯅꯔꯁꯤ꯫ ꯑꯗꯨꯑꯣꯏꯗꯤ ꯍꯧꯅꯕ ꯇꯧꯔꯁꯤꯀꯣ ꯃꯌꯥꯝ, let's GO. ꯃꯌꯥꯝ ꯍꯧꯖꯤꯛ ꯌꯦꯡꯉꯁꯤꯀꯣ꯫ ꯌꯥꯗꯦꯒ ꯍꯥꯏꯕ ꯌꯥꯔꯣꯏꯀꯣ꯫ ꯏꯃꯥ, ꯅꯪꯅ ꯑꯩꯕꯨ ꯌꯨꯝꯁꯤꯗ ꯑꯁꯥꯝ ꯂꯩꯍꯟꯅꯤꯡꯗ꯭ꯔꯤꯁꯤꯕꯨ ꯀꯩꯒꯤꯅꯣ? ꯅꯪ ꯑꯩ ꯂꯩꯇ꯭ꯔꯗꯤ ꯋꯥꯍꯧꯅꯤꯗ꯫ ꯍꯩ, ꯑꯁꯤꯗꯤ ꯌꯥꯋꯣꯡ ꯏꯟꯕ ꯌꯥꯕ ꯅꯨꯄꯥꯅꯤꯅꯦ ꯅꯪꯕꯣ꯫ ꯑꯁꯨꯛ ꯐꯕ ꯅꯨꯄꯥ ꯃꯇꯨꯡꯗ ꯑꯃꯨꯛ ꯍꯟꯅ ꯂꯥꯛꯑꯔꯣꯏ꯫ ꯀꯩ ꯂꯝꯗꯩꯅꯣ? ꯑꯩꯈꯣꯏ ꯁ꯭ꯋꯥꯏꯗꯩꯅꯤ꯫ ꯑꯦ, ꯀꯅꯥꯅꯣ ꯍꯥꯏꯁꯦ? ꯅꯪ ꯃꯩ ꯆꯠꯂꯦ, ꯃꯩ ꯆꯠꯂꯦ꯫ ꯀ꯭ꯌꯨꯠꯀꯤ ꯈꯨꯑꯣꯏꯁꯦ, ꯃꯥꯒꯤ ꯍꯥꯏꯗꯤ ꯁꯤꯁꯇꯔꯒꯤ ꯀ꯭ꯌꯨꯠ ꯈꯨꯑꯣꯏꯁꯦ, ꯃꯥ ꯍꯧꯖꯤꯛꯀꯤ ꯉꯥꯡꯕꯒꯤ ꯃꯇꯥꯡꯗꯣ "ꯀꯅꯥꯅꯣ ꯍꯥꯏꯁꯤ?" ꯀꯥꯏꯅ ꯍꯥꯏꯔꯛꯄꯁꯤꯗꯀꯣ, ꯃꯥꯒꯤ ꯀ꯭ꯌꯨꯠ ꯈꯨꯑꯣꯏꯁꯦ ꯌꯥꯝ ꯊꯤ ꯌꯥꯏꯀꯣ ꯁꯦ꯫ ꯁꯤ ꯉꯥꯎꯅꯔꯅꯤ꯫ ꯁꯤꯁꯇꯔꯁꯦ ꯎꯕꯗ ꯉꯥꯎꯗꯕ ꯅꯨꯄꯥꯁꯤꯗꯤ ꯄꯥꯛ ꯂꯩꯔꯝꯅꯤ ꯊꯥꯖꯗ꯭ꯔꯦ꯫ ꯍꯨꯃꯥꯡꯅꯁꯨ ꯌꯥꯗ꯭ꯔꯦ꯫ ꯍꯥꯏꯗꯤ ꯍꯨꯃꯥꯡꯅꯁꯨ ꯌꯥꯗ꯭ꯔꯦ, ꯌꯥꯝ ꯃꯩꯁꯨ ꯂꯥꯛꯇ꯭ꯔꯦꯕꯀꯣ꯫ ꯑꯗꯨꯅ ꯐꯦꯟꯁꯨ ꯊꯥꯗ꯭ꯔꯕꯅꯤꯅ ꯍꯨꯃꯥꯡꯅꯁꯨ ꯌꯥꯗ꯭ꯔꯦ꯫ ꯑꯗꯨꯗꯨꯅ ꯍꯨꯃꯥꯡꯅꯁꯨ ꯌꯥꯗ꯭ꯔꯦ꯫ ꯑꯗꯣ ꯌꯥꯝ ꯊꯤ ꯐꯖꯈ꯭ꯔꯦ, ꯌꯥꯝ ꯊꯤ ꯐꯖꯈ꯭ꯔꯦ, ꯃꯩ ꯆꯠꯂꯦ꯫ ꯑꯗꯣ ꯑꯇꯣꯞꯄ ꯃꯊꯪꯒꯤ ꯚꯤꯗꯤꯑꯣ ꯑꯃ ꯍꯥꯏꯇꯥꯔꯦ, ꯃꯊꯪ ꯚꯤꯗꯤꯑꯣ ꯑꯃꯃꯨꯛ ꯌꯦꯡꯃꯤꯟꯅꯔꯁꯤ ꯃꯌꯥꯝ꯫ ꯀꯃꯥꯏꯅ ꯇꯧ, ꯃꯥꯒꯤ ꯚꯤꯗꯤꯑꯣ ꯁꯤꯁꯇꯔꯒꯤꯅꯤꯀꯣ, ꯁꯤꯁꯇꯔꯒꯤ ꯑꯗꯨꯝ ꯚꯤꯗꯤꯑꯣ ꯑꯇꯣꯞꯄ ꯑꯃ ꯌꯦꯡꯃꯤꯟꯅꯔꯁꯤ꯫ ꯌꯦꯡꯅ ꯌꯦꯡꯅ ꯌꯦꯡꯕꯒꯤ ꯄꯦꯟꯅꯥꯏꯗ꯭ꯔꯦ, ꯂꯩꯅ ꯂꯩꯅ ꯅꯅꯥꯛꯇ ꯂꯦꯡꯅꯤꯡꯗ꯭ꯔꯦ, ꯌꯣꯝꯈꯔꯦ꯫ ꯋꯥ ꯋꯥ, ꯈꯨꯐꯖꯁꯦ ꯃꯩ ꯊꯤꯅ ꯆꯠꯄꯤꯅꯦꯃꯦ꯫ ꯑꯁ, ꯁꯤꯗ ꯉꯥꯎꯗ꯭ꯔꯕ ꯑꯗꯨꯗꯤ ꯉꯥꯎꯔꯣꯏꯀꯣ꯫ ꯑꯁꯨꯛ ꯌꯥꯝ ꯐꯖꯕꯁꯦ, ꯃꯩꯇꯩ ꯅꯨꯄꯤꯒꯤ ꯁꯤ ꯈꯨꯐꯖꯁꯦ, ꯁꯤ ꯈꯨꯐꯖꯁꯦ ꯀꯔꯤ ꯈꯨꯐꯖꯅꯣ ꯈꯪꯗ꯭ꯔꯦꯕꯀꯣ꯫ ꯍꯥꯏꯗꯤ ꯈꯖꯤꯛ ꯈꯔꯥꯛꯀꯤ ꯈꯨꯐꯖ ꯅꯠꯇ꯭ꯔꯦ ꯁꯤꯗ ꯐꯖꯩꯁꯤꯗꯤ꯫ ꯃꯥꯅ ꯐꯖꯕꯒꯤ ꯆꯥꯡꯁꯦ, ꯍꯥꯏꯗꯤ ꯃꯅꯤꯄꯨꯔꯒꯤ ꯐꯖꯕ ꯃꯌꯥꯝ ꯃꯔꯛꯇꯒꯤ ꯑꯩꯅ ꯐꯖꯩꯅ ꯈꯜꯂꯒ ꯂꯧꯈꯠꯆꯕꯅꯦ ꯁꯤꯁꯇꯔꯁꯦ꯫ ꯑꯗꯨꯒ ꯁꯤꯁꯇꯔꯒꯤ ꯔꯤꯌꯦꯛꯁꯟ ꯚꯤꯗꯤꯑꯣ ꯇꯧꯖꯕꯅꯦ꯫ ꯍꯥꯏꯗꯤ ꯌꯥꯝ ꯊꯤ ꯐꯖꯈ꯭ꯔꯦꯀꯣ ꯁꯤꯁꯇꯔ꯫ ꯁꯤ ꯀꯩ ꯍꯥꯏꯇꯥꯔꯦ, ꯐꯖꯕꯩ ꯆꯥꯡꯁꯦ, ꯃꯅꯤꯄꯨꯔꯤꯒꯤ ꯑꯩꯈꯣꯏ ꯅꯨꯄꯤꯉꯩꯒꯤ ꯐꯖꯕꯩ ꯆꯥꯡꯁꯦ, ꯍꯥꯏꯗꯤ ꯁꯤꯒꯤ ꯐꯖꯕꯩ ꯆꯥꯡꯁꯦꯀꯣ, ꯃꯅꯤꯄꯨꯔꯗ ꯅꯠꯇꯅ ꯑꯇꯣꯞꯄ ꯂꯝꯒꯤꯗ ꯃꯤꯅꯐꯥꯎꯗ ꯐꯖꯅ ꯉꯥꯎꯅꯕꯁꯦ, ꯍꯥꯏꯗꯤ ꯃꯅꯤꯄꯨꯔꯗꯒꯤ ꯍꯥꯏꯗꯤ ꯃꯅꯤꯄꯨꯔ ꯅꯨꯄꯤꯗꯤ ꯌꯥꯝ ꯊꯤ ꯐꯖꯕꯅꯤꯍꯦ ꯀꯥꯏꯅ ꯃꯌꯥꯝ ꯉꯥꯎꯅꯕꯗꯣ ꯑꯗꯨ ꯑꯣꯏꯌꯦꯕ꯫ ꯑꯗꯨꯗꯨꯅ ꯑꯗꯨꯝꯕ ꯐꯖꯕꯁꯤꯡꯗꯨꯒꯤ ꯃꯔꯛꯇ ꯁꯤꯁꯇꯔꯁꯤꯁꯨ ꯑꯃꯅꯦꯕ꯫ ꯁꯤꯁꯇꯔ ꯐꯖꯕꯁꯦ ꯃꯌꯥꯝꯁꯨ ꯑꯗꯨꯝ ꯎꯔꯝꯃꯅꯤ, ꯃꯥ ꯀꯌꯥꯝ ꯐꯖꯒꯦꯁꯦ꯫ ꯍꯥꯏꯗꯤ ꯌꯥꯝ ꯊꯤ ꯐꯖꯔꯦꯀꯣ, ꯂꯪꯇ꯭ꯔꯤꯛꯀ ꯂꯪꯉ, ꯑꯁ, ꯌꯥꯝ ꯊꯤ ꯐꯖꯔꯦ, ꯌꯥꯝ ꯊꯤ ꯐꯖꯔꯦ꯫ ꯑꯗꯣ ꯃꯊꯪ ꯚꯤꯗꯤꯑꯣ ꯑꯃꯃꯨꯛ ꯌꯦꯡꯉꯁꯤꯀꯣ ꯁꯤꯁꯇꯔꯒꯤ꯫ ꯄꯟꯊꯧꯒꯤ ꯅꯨꯡꯁꯤ ꯁꯪꯒꯥꯏꯅꯨ, ꯅꯤꯡꯉꯣꯜꯒ ꯂꯩꯁꯥ ꯇꯝꯗꯣꯟ, ꯋꯥ, ꯋꯥ꯫ ꯁꯤ ꯑꯇꯩ ꯌꯦꯡꯉꯦ꯫ ꯁꯤ ꯑꯉꯥꯡꯁꯤꯒ ꯃꯥꯒ ꯑꯗꯨꯝ ꯅꯝꯕꯅꯦꯕꯀꯣ꯫ ꯑꯩ ꯑꯗꯨꯝ ꯌꯦꯡꯉꯦꯕ ꯃꯥꯏꯁꯦ꯫ ꯑꯗꯨꯝ ꯃꯥꯏꯁꯦ꯫ ꯁꯤ ꯑꯉꯥꯡꯁꯤ ꯑꯗꯨꯝ ꯌꯥꯔꯦ꯫ ꯌꯥꯝ ꯊꯤꯅ ꯐꯖꯕꯅꯦꯕꯀꯣ ꯁꯤ ꯁꯤꯁꯇꯔꯁꯦ꯫ ꯑꯩꯈꯣꯏꯗꯤ ꯍꯥꯏꯗꯤ ꯌꯦꯡꯕꯗ ꯌꯥꯝ ꯏꯆꯝ ꯆꯝꯅ ꯌꯥꯝ ꯊꯤꯅ ꯐꯖꯕ ꯅꯨꯄꯤ ꯑꯗꯣ, ꯍꯥꯏꯗꯤ ꯃꯩꯇꯩ ꯅꯨꯄꯤꯒꯤ ꯐꯖꯕ ꯃꯌꯥꯝꯗꯣ ꯂꯣꯏ ꯌꯥꯎꯔꯕ ꯍꯥꯏꯇꯥꯔꯦ꯫ ꯌꯥꯝ ꯊꯤ ꯐꯖꯕ ꯑꯗꯨ ꯑꯣꯏꯔꯦꯕ꯫ ꯀꯔꯤ ꯈꯖꯤꯛ ꯈꯔꯥꯛ ꯐꯖꯒꯗꯤ ꯅꯠꯇ꯭ꯔꯦꯀꯣ꯫ ꯑꯗꯣ ꯃꯊꯪ ꯚꯤꯗꯤꯑꯣ ꯑꯃꯃꯨꯛ ꯌꯦꯡꯉꯁꯦ꯫ ꯁꯤꯁꯇꯔꯒꯤ ꯐꯖ ꯐꯖꯕ ꯚꯤꯗꯤꯑꯣ ꯉꯥꯛꯇꯅꯤ꯫ ꯁꯤꯁꯇꯔꯒꯤꯗꯤ ꯐꯖꯗꯕꯁꯦ ꯑꯝꯇ ꯎꯗ꯭ꯔꯦꯀꯣ꯫ ꯐꯖꯕ ꯉꯥꯛꯇ ꯉꯥꯏꯃꯟꯗꯅ ꯀꯩꯅꯣꯝ ꯇꯧꯔꯦꯀꯣ꯫ ꯋꯥ, ꯋꯥ꯫ ꯈꯨꯐꯖ ꯂꯩꯇ꯭ꯔꯦ, ꯈꯨꯐꯖ ꯂꯩꯇ꯭ꯔꯦ꯫ ꯁꯨꯃꯥꯏꯅ ꯁꯤꯗꯩ ꯍꯦꯟꯅ ꯐꯖꯕꯁꯦ ꯈꯪꯗ꯭ꯔꯦ꯫ ꯀꯥꯏꯗꯩ ꯌꯦꯡꯉꯨꯗꯣꯏꯅꯣ ꯈꯪꯗ꯭ꯔꯦ, ꯀꯥꯏ ꯊꯦꯡꯅꯔꯨꯗꯣꯏꯅꯣ꯫ ꯁꯤꯒꯨꯝꯕ ꯐꯖꯕꯁꯦ, ꯃꯅꯤꯄꯨꯔꯁꯦ ꯐꯖꯕꯗꯤ ꯃꯌꯥꯝ ꯂꯩꯀꯣ꯫ ꯑꯗꯣ ꯁꯤꯁꯨ ꯈ꯭ꯋꯥꯏ ꯐꯖꯕ ꯃꯌꯥꯝ ꯃꯔꯛꯇꯨꯗꯒꯤ ꯑꯃꯅꯦꯅ ꯑꯩꯅ ꯈꯜꯂꯒ ꯔꯤꯑꯦꯛ ꯇꯧꯔꯛꯏꯅꯤ꯫ ꯁꯤ ꯈꯨꯐꯖꯁꯤ ꯌꯦꯡꯉꯨ꯫ ꯌꯦꯡꯉꯣ, ꯃꯊꯪ ꯑꯃꯨꯛ ꯚꯤꯗꯤꯑꯣ ꯑꯃꯨꯛ ꯌꯦꯡꯁꯤꯀꯣ꯫ ꯀꯣꯔꯤꯌꯥ ꯂꯣꯟ, ꯊꯥꯏꯂꯦꯟ ꯂꯣꯟ, ꯆꯥꯏꯅꯤꯁ ꯂꯣꯟ, ꯈꯪꯗꯕ ꯂꯩꯇꯦ, ꯎꯗꯕ ꯂꯩꯇꯦ ꯇꯥꯏꯕꯪꯗ꯫ ꯑꯩꯅ ꯂꯐꯨꯒ ꯃꯤꯃꯤꯒ ꯁꯤꯡꯖꯨ ꯁꯨꯊꯔꯒ ꯄꯤꯖꯕꯗ ꯍꯥꯎꯃꯟꯗꯅ ꯈꯣꯡꯕꯤ ꯆꯤꯛꯈꯥꯏ꯫ ꯋꯥ, ꯋꯥ꯫ ꯃꯤꯁꯤ ꯒꯖꯜꯂꯛꯄꯁꯤꯗꯤ꯫ ꯃꯩ ꯆꯠꯂꯦ, ꯃꯩ ꯆꯠꯂꯦ꯫ ꯃꯩ ꯈꯨꯆꯠꯂꯦꯀꯣ, ꯃꯩ ꯐꯖꯅ ꯆꯠꯂꯦ꯫ ꯈꯖꯤꯛ ꯈꯔꯥꯛ ꯈꯨꯐꯖ ꯅꯠꯇ꯭ꯔꯦ꯫ ꯅꯣꯡꯁꯨ ꯑꯃꯨꯛ ꯇꯥꯈꯠꯂꯛꯑꯦ ꯇꯧꯔꯤ ꯇꯥꯟꯖꯥꯁꯤꯗ꯫ ꯑꯗꯣ ꯃꯊꯪꯒꯤ ꯚꯤꯗꯤꯑꯣ ꯁꯤꯁꯦ ꯌꯦꯡꯉꯣꯕꯀꯣ, ꯑꯉꯥꯡꯒ ꯁꯤ ꯃꯥ ꯂꯩꯔꯤ ꯑꯉꯥꯡ ꯃꯈꯣꯟꯒꯁꯦ ꯌꯥꯝ ꯅꯤꯡꯊꯤ ꯅꯨꯡꯁꯤꯕꯅꯦꯕ ꯁꯤꯁꯇꯔꯒꯤꯁꯦ꯫ ꯑꯗꯩ ꯑꯉꯥꯡꯒꯁꯦ ꯌꯦꯡꯉꯣꯕꯀꯣ, ꯀꯌꯥꯝ ꯐꯖꯒꯦ ꯌꯦꯡꯉꯣꯕꯀꯣ꯫ ꯍꯥꯏꯗꯤ ꯑꯉꯥꯡꯁꯤꯁꯨ ꯀ꯭ꯌꯨꯠ ꯑꯣꯏꯕ ꯑꯉꯥꯡꯅꯦꯕ, ꯁꯤꯁꯇꯔ ꯍꯣꯏ ꯑꯉꯥꯡꯁꯦ ꯀ꯭ꯌꯨꯠ ꯑꯣꯏ꯫ ꯁꯤꯁꯇꯔꯗ ꯀ꯭ꯌꯨꯠ ꯑꯣꯏꯕꯗ ꯅꯠꯇꯅ ꯁꯤꯁꯇꯔ ꯍꯣꯏꯒꯤꯅꯦ ꯍꯥꯏꯇꯥꯔꯦ, ꯀ꯭ꯌꯨꯠ ꯄꯪꯑꯣꯏꯗ ꯑꯣꯏꯕꯗꯣ, ꯀ꯭ꯌꯨꯠ ꯏꯐꯗ ꯐꯖꯕꯗꯣ ꯑꯗꯨ ꯑꯣꯏꯔꯦ꯫ ꯌꯦꯡꯉꯨꯀꯣ, ꯁꯤꯁꯇꯔ ꯈꯨꯐꯖꯁꯦ ꯌꯦꯡꯉꯨꯀꯣ ꯍꯧꯖꯤꯛ꯫ ꯆꯤꯆꯦꯒ ꯂꯥꯏꯔꯤꯛ ꯄꯥꯃꯤꯟꯅꯕꯁꯦ ꯀꯌꯥꯝ ꯅꯨꯡꯁꯤ꯫ ꯆꯤꯆꯧ, ꯁꯤ ꯅꯪ ꯄꯥꯝꯃꯗꯤꯅꯦ, ꯁꯤ ꯇꯣꯔꯆꯁꯦ ꯄꯥꯝꯃꯗꯤꯅꯦ, ꯌꯥꯕꯅꯤ ꯌꯦꯡꯉꯨ꯫ ꯅꯪ ꯕꯤꯖꯦ ꯍꯥꯟꯅ ꯏꯔꯣꯁꯦ꯫ ꯌꯥꯝ ꯊꯤ ꯐꯖꯕꯅꯤ ꯌꯦꯡꯉꯨ꯫ ꯏꯕ ꯍꯩꯔꯦꯕ, ꯑꯦꯁꯨ ꯏꯕ ꯍꯩꯔꯦ, ꯁꯤꯁꯨ ꯍꯩꯔꯦꯕꯀꯣ꯫ ꯕꯤꯁꯤꯅ ꯌꯦꯔꯨꯝ ꯑꯅꯤ ꯀꯣꯟꯗ ꯑꯗꯨꯝ ꯀꯣꯟ ꯂꯩꯔꯦꯕ꯫ ꯃꯥꯒꯤ ꯌꯥꯝ ꯊꯤ ꯇꯥꯔꯦ꯫ ꯑꯁ, ꯇꯧꯅꯨ ꯍꯥꯏꯔꯒ꯫ ꯀꯩꯅꯣꯁꯨ ꯂꯥꯛꯄꯅꯤꯅ꯫ ꯑꯗꯨꯗꯤ ꯁꯤ ꯕꯤꯁꯦ ꯈꯨꯊꯤ ꯑꯃ ꯂꯩꯇ꯭ꯔꯦ ꯅꯪ꯫ ꯁꯤꯅ ꯑꯣꯖꯥ, ꯁꯤꯁꯇꯔ ꯑꯣꯖꯥ ꯑꯣꯏꯒꯗꯕꯅꯤꯀꯣ꯫ ꯃꯥ ꯏꯔꯤꯗꯣ꯫ ꯍꯥꯏꯗꯤ ꯁꯤꯁꯇꯔ ꯑꯣꯖꯥ ꯑꯣꯏꯔꯗꯤ ꯃꯥꯒꯤ ꯑꯉꯥꯡꯁꯦ ꯌꯥꯝ ꯊꯤꯅ ꯂꯣꯏꯅꯕ ꯍꯩꯌꯦꯕꯀꯣ꯫ ꯑꯗꯨꯅ ꯑꯣꯖꯥ ꯑꯣꯏꯕ ꯌꯥꯒꯗꯕꯅꯤ ꯁꯤꯁꯇꯔ꯫ ꯍꯥꯏꯗꯤ ꯑꯉꯥꯡꯒꯤ ꯑꯣꯖꯥ ꯑꯣꯏ ꯌꯥꯒꯗꯕꯅꯤ꯫ ꯌꯥꯝ ꯊꯤꯅ ꯑꯉꯥꯡꯒ ꯂꯣꯏꯅꯕꯗ ꯌꯥꯝ ꯊꯤꯅ ꯍꯩꯅ ꯂꯣꯏꯅꯕ ꯑꯗꯨ ꯑꯣꯏꯌꯦꯕꯀꯣ꯫ ꯑꯗꯨꯅ ꯀꯜꯂꯛꯏ ꯁꯤꯁꯇꯔ꯫ ꯌꯥꯝ ꯊꯤ ꯀꯜꯂꯛꯆꯩ꯫ ꯑꯗꯣ ꯃꯊꯪꯁꯤꯗ, ꯃꯊꯪ ꯚꯤꯗꯤꯑꯣ ꯑꯃꯁꯨ ꯂꯩꯔꯦ꯫ ꯁꯤ ꯑꯃꯨꯛ ꯌꯦꯡꯉꯁꯤ꯫ ꯑꯩꯅ ꯍꯥꯏꯒꯦ, ꯐꯣꯡꯒꯦ, ꯇꯝꯂꯒꯦ, ꯋꯥ, ꯋꯥ꯫ ꯂꯩꯔꯨꯐꯝ ꯏꯅꯥꯛꯇ ꯅꯛꯁꯤꯟꯅꯅ ꯈꯨꯐꯖꯁꯦ꯫ ꯃꯩ ꯆꯠꯂꯦ꯫ ꯂꯩꯔꯤꯉꯩꯗ ꯍꯥꯏꯔꯒꯦ꯫ ꯑꯩꯐꯥꯎꯗ ꯗꯥꯟꯁ ꯅꯤꯛꯈꯠꯂꯛꯄꯩ ꯇꯥꯏꯞ ꯇꯧꯈꯠꯂꯛꯑꯦꯀꯣ ꯁꯤꯗꯤ꯫ ꯃꯨꯠ ꯑꯝꯗ ꯍꯥꯏꯇꯥꯔꯦ꯫ ꯃꯨꯠ ꯑꯝꯗ ꯁꯤꯗꯤ ꯌꯥꯝ ꯊꯤꯅ ꯐꯖꯈ꯭ꯔꯦ, ꯌꯥꯝ ꯊꯤ ꯐꯖꯈ꯭ꯔꯦ꯫ ꯈꯖꯤꯛ ꯈꯔꯥꯛꯀꯤ ꯈꯨꯐꯖ ꯅꯠꯇ꯭ꯔꯦꯀꯣ꯫ ꯐꯖꯕꯒꯤ ꯆꯥꯡꯁꯦ ꯈꯖꯤꯛ ꯈꯔꯥꯛ ꯈꯨꯐꯖ ꯅꯠꯇ꯭ꯔꯦ꯫ ꯃꯊꯪ ꯑꯃꯨꯛ ꯌꯦꯡꯁꯤ꯫ ꯐꯖꯕꯩ ꯐꯖꯕ ꯉꯥꯛꯇꯅꯤ ꯁꯤꯁꯤꯅ ꯑꯃꯨꯛ ꯌꯦꯡꯉꯨ꯫ ꯁꯤꯗꯗꯤ ꯄꯨꯔꯥ ꯂꯣꯛꯇꯥꯛꯀꯤ ꯂꯥꯏꯔꯦꯝꯕꯤꯅ ꯂꯣꯛꯇꯥꯛꯇ ꯍꯤ ꯇꯣꯡꯉ ꯆꯠꯄꯒ ꯆꯞ ꯃꯥꯟꯅꯈ꯭ꯔꯦ ꯁꯤꯁꯇꯔꯅ ꯆꯠꯄꯁꯤꯗꯗꯤ꯫ ꯃꯌꯥꯝꯒꯤ ꯈꯨꯐꯖꯁꯦ꯫ ꯏꯊꯛ ꯍꯧꯔꯛꯂꯦ ꯅꯨꯡꯁꯤꯔꯩꯅ, ꯏꯔꯥꯛꯅꯍꯜꯂꯦ ꯅꯨꯡꯁꯤꯔꯩꯅ, ꯏꯔꯥꯛꯅꯍꯜꯂꯦ꯫ ꯈꯖꯤꯛ ꯈꯔꯥꯛ ꯈꯨꯐꯖ ꯅꯠꯇ꯭ꯔꯦꯀꯣ꯫ ꯋꯥ, ꯋꯥ꯫ ꯂꯣꯛꯇꯥꯛꯇ ꯂꯥꯏꯔꯦꯝꯕꯤ ꯑꯃ ꯊꯣꯛꯑꯦꯍꯦ ꯃꯌꯥꯝ꯫ ꯁꯤꯗꯤ ꯂꯣꯛꯇꯥꯛꯇ ꯄꯨꯔꯥ ꯂꯥꯏꯔꯦꯝꯕꯤ ꯑꯃ ꯊꯣꯛꯄ ꯆꯞ ꯃꯥꯟꯅꯈ꯭ꯔꯦ꯫ ꯁꯤ ꯈꯨꯐꯖꯁꯤꯗꯤ ꯂꯩꯇ꯭ꯔꯦ, ꯂꯩꯇ꯭ꯔꯦ꯫ ꯑꯗꯣ ꯃꯊꯪꯒꯤ ꯚꯤꯗꯤꯑꯣ ꯑꯃꯃꯨꯛ ꯌꯦꯡꯉꯁꯤ꯫ ꯂꯩꯇ꯭ꯔꯦꯀꯣ ꯁꯤ ꯈꯨꯐꯖꯁꯤꯗꯤ꯫ ꯃꯊꯪ ꯚꯤꯗꯤꯑꯣ ꯌꯦꯡꯉꯁꯤ꯫ ꯋꯥ! ꯑꯩꯈꯣꯏ ꯃꯩꯇꯩꯒꯤ ꯇ꯭ꯔꯦꯗꯤꯁꯅꯦꯜ ꯗ꯭ꯔꯦꯁꯀ ꯁꯦꯠꯂꯒ ꯁꯨꯃꯥꯏꯅ ꯑꯃꯨꯛ ꯇꯧꯈꯠꯂꯛꯄꯁꯤꯗꯁꯨ, ꯁꯤꯗꯁꯨ ꯑꯃꯨꯛ ꯏꯐꯗ ꯐꯖꯔꯦ ꯍꯥꯏꯇꯥꯔꯦꯀꯣ꯫ ꯔꯦꯠꯇ ꯂꯩꯔꯦ ꯃꯤꯁꯁꯦ꯫ ꯔꯦꯠ꯫ ꯋꯥ, ꯋꯥ꯫ ꯈꯖꯤꯛ ꯈꯔꯥꯛ ꯈꯨꯐꯖ ꯅꯠꯇ꯭ꯔꯦ ꯍꯥꯏꯔꯤ꯫ ꯌꯥꯝ ꯊꯤ ꯐꯖꯔꯦ, ꯌꯥꯝ ꯊꯤ ꯐꯖꯔꯦ꯫ ꯌꯥꯝ ꯊꯤ ꯐꯖꯕꯩ ꯐꯖꯕ ꯉꯥꯛꯇꯅꯤꯀꯣ ꯁꯤꯗꯤ꯫ ꯈꯖꯤꯛ ꯈꯔꯥꯛ ꯈꯨꯐꯖ ꯅꯠꯇ꯭ꯔꯦ꯫ ꯃꯊꯪ ꯑꯃꯨꯛ ꯌꯦꯡꯉꯁꯤ꯫ ꯉꯁꯤꯁꯨ ꯍꯌꯦꯡꯁꯨ ꯑꯩ ꯃꯥꯕꯨ ꯅꯨꯡꯁꯤ, ꯄꯨꯟꯁꯤ ꯆꯨꯞꯄ ꯃꯥꯕꯨ ꯑꯗꯨꯝ ꯅꯨꯡꯁꯤꯒꯅꯤ꯫ ꯑꯦꯛꯇꯔ ꯑꯣꯏ ꯌꯥꯔꯅꯤ꯫ ꯁꯤꯁꯇꯔꯁꯦ ꯑꯦꯛꯇ꯭ꯔꯦꯁꯀ ꯍꯥꯏꯕꯗꯣ, ꯑꯦꯛꯇ꯭ꯔꯦꯁ ꯑꯣꯏ ꯌꯥꯔꯅꯤꯀꯣ꯫ ꯑꯩ ꯃꯤꯠꯅꯒ ꯌꯦꯡꯈꯠꯂꯛꯄꯁꯦ ꯀꯩꯅꯣꯝ ꯈꯜꯂꯦ꯫ ꯈꯨꯐꯖꯁꯤ ꯌꯥꯗ꯭ꯔꯦ꯫ ꯁꯤ ꯈꯨꯐꯖꯁꯤ ꯌꯥꯗ꯭ꯔꯦ, ꯌꯥꯗ꯭ꯔꯦ꯫ ꯍꯥꯏꯗꯤ ꯃꯥꯒꯤꯁꯨ ꯌꯥꯝ ꯊꯤ ꯐꯖꯕꯅꯤꯀꯣ꯫ ꯍꯥꯏꯗꯤ ꯃꯥꯅ ꯊꯥꯒꯠꯂꯛꯄ, ꯃꯥꯅ ꯇꯧꯊꯣꯔꯛꯄ, ꯃꯣꯏ ꯀꯥꯡꯕꯨꯁꯦ ꯍꯥꯏꯇꯥꯔꯦꯀꯣ, ꯌꯥꯝ ꯊꯤꯅ ꯆꯝꯅ ꯏꯉꯥꯎ ꯉꯥꯎꯕꯩ ꯇꯥꯏꯞꯇ ꯇꯧꯔꯒ, ꯌꯥꯝꯅ, ꯀꯩ ꯍꯥꯏꯇꯥꯔꯦ, ꯌꯥꯝꯅ ꯐꯖꯕ, ꯌꯥꯝꯅ ꯆꯝꯖꯕ ꯍꯥꯏꯇꯥꯔꯦ, ꯆꯝꯖꯕ ꯃꯑꯣꯡꯒꯤ ꯇꯥꯏꯞꯇ ꯇꯧꯔꯒ ꯅꯝꯃꯦ ꯃꯣꯏ ꯔꯤꯜꯁ ꯅꯝꯕ ꯈꯣꯠꯄ ꯃꯌꯥꯝꯁꯦ꯫ ꯍꯥꯏꯗꯤ ꯌꯥꯝ ꯊꯤꯅ ꯄꯥꯝꯖꯕ ꯑꯗꯣ, ꯍꯥꯏꯗꯤ ꯏꯔꯥꯡ ꯂꯥꯡꯉꯒ ꯂꯩꯕꯗꯣ, ꯑꯗꯨꯝꯕꯒꯤ ꯃꯑꯣꯡꯗꯁꯨ ꯂꯩꯕꯅꯦ꯫ ꯑꯗꯨꯒ ꯌꯥꯝꯅ ꯊꯤꯅ ꯆꯝꯕꯁꯨ ꯃꯥꯜꯂꯦ꯫ ꯑꯗꯣ ꯌꯦꯡꯉꯁꯦ, ꯃꯥꯒꯤ ꯃꯥꯏ ꯄꯣꯁꯀ ꯇꯧꯔꯒ ꯍꯧꯖꯤꯛ ꯊꯣꯛꯂꯛꯄꯒꯤ ꯃꯑꯣꯡꯒꯗꯣꯀꯣ, ꯄꯨꯔꯥ ꯍꯥꯏꯗꯤ ꯐꯤꯂꯝꯒꯤ ꯇꯥꯏꯞꯇꯅꯤꯀꯣ ꯌꯦꯡꯉꯤꯁꯦ, ꯇꯧꯔꯛꯇꯣꯏꯁꯦ ꯃꯌꯥꯝ꯫ ꯌꯦꯡꯉꯁꯦ꯫ Mother, father, gentleman. ꯑꯩ, ꯕꯤꯠꯇ ꯂꯩꯌꯦ꯫ ꯌꯦꯡꯉꯣ, ꯄꯨꯔꯥ ꯑꯁ ꯀꯦꯃꯦꯔꯥꯃꯦꯟꯒ ꯊꯥꯡꯇꯣꯛꯑꯒꯀꯣ, ꯄꯨꯔꯥ ꯁꯦꯂꯦꯕ꯭ꯔꯤꯇꯤ ꯑꯃ ꯊꯣꯛꯂꯛꯄꯩ ꯇꯥꯏꯞꯇꯅꯤ ꯃꯌꯥꯝ ꯇꯧꯔꯤꯁꯦ꯫ ꯄꯨꯔꯥ ꯃꯩꯅꯤ ꯁꯤꯁꯇꯔ ꯍꯣꯏ ꯇꯧꯔꯤꯁꯦ꯫ ꯄꯨꯔꯥ ꯃꯩꯅꯤꯀꯣ꯫ ꯑꯗꯣ ꯑꯃꯃꯨꯛ ꯌꯦꯡꯉꯁꯤ, ꯁꯤꯁꯇꯔꯒꯤ ꯚꯤꯗꯤꯑꯣ ꯑꯇꯣꯞꯄ ꯑꯃꯃꯨꯛ ꯂꯧꯈꯠꯁꯦ꯫ ꯋꯥ, ꯋꯥ꯫ ꯗꯥꯟꯁ ꯇꯧꯕꯁꯦ ꯌꯥꯝ ꯊꯤ ꯍꯩ ꯇꯧꯕ ꯌꯥꯕ꯫ ꯑꯩꯈꯣꯏ ꯀꯥꯡꯕꯨ ꯑꯗꯨꯝ ꯌꯥꯕꯅꯤ, ꯗꯥꯟꯁ ꯇꯧꯕ ꯌꯥꯝ ꯊꯤ ꯍꯩ ꯇꯧꯕꯅꯦ꯫ ꯌꯥꯝ ꯊꯤ ꯐꯖꯩ ꯗꯥꯟꯁ ꯇꯧꯕ ꯈꯣꯠꯄ꯫ ꯌꯥꯝ ꯊꯤꯅ ꯉꯥꯎꯖꯅꯤꯡꯉꯥꯏꯅꯦ ꯃꯌꯥꯝ꯫ ꯑꯗꯣ ꯌꯥꯝ ꯊꯤ ꯐꯖꯈ꯭ꯔꯦ, ꯌꯥꯝ ꯊꯤ ꯐꯖꯈ꯭ꯔꯦ꯫ ꯑꯃꯒ ꯑꯃꯨꯛ ꯂꯩꯔꯦ꯫ ꯁꯤꯁꯤꯅ ꯑꯇꯣꯞꯄ ꯑꯃꯅꯤ꯫ ꯕꯤꯕꯤꯁꯥ ꯍꯥꯏꯕ꯭ꯔꯥ ꯀꯩꯅꯣꯝ ꯍꯥꯏ ꯁꯤꯁꯇꯔꯁꯦ꯫ ꯁꯤ ꯈꯨꯐꯖꯁꯤꯗꯗꯤ ꯑꯁ ꯉꯥꯎꯔꯦ꯫ ꯃꯣꯏꯔꯥꯡ ꯊꯣꯏꯕꯤꯒꯗꯣ ꯁꯨꯃꯥꯏꯅ ꯐꯖꯔꯝꯗꯤ ꯖꯥꯠꯂꯥ ꯈꯪꯗ꯭ꯔꯦ꯫ ꯍꯥꯏꯗꯤ ꯉꯍꯥꯟꯋꯥꯏ ꯃꯣꯏꯔꯥꯡ ꯊꯣꯏꯕꯤ ꯌꯥꯝ ꯐꯖꯩ ꯀꯥꯏꯅ ꯍꯥꯏꯅꯩ ꯁꯤ ꯈꯨꯐꯖꯁꯤ ꯌꯧꯔꯝꯒꯗ꯭ꯔꯥ ꯈꯪꯗ꯭ꯔꯦꯗ꯫ ꯍꯥꯏꯗꯤ ꯌꯥꯝ ꯊꯤ ꯐꯖꯕ ꯑꯗꯨ ꯑꯣꯏꯈ꯭ꯔꯦꯕ꯫ ꯑꯗꯣ ꯃꯌꯥꯝꯅ ꯑꯩꯒꯤ ꯚꯤꯗꯤꯑꯣꯁꯦ ꯅꯨꯡꯉꯥꯏꯕꯁꯨ ꯌꯥꯎꯔꯝꯒꯅꯤ, ꯅꯨꯡꯉꯥꯏꯇꯕꯁꯨ ꯌꯥꯎꯔꯝꯒꯅꯤ꯫ ꯑꯩꯗꯤ ꯑꯍꯥꯟꯕ, ꯍꯥꯏꯗꯤ ꯌꯥꯝꯅ ꯍꯩꯅ ꯋꯥ ꯉꯥꯡꯕꯁꯨ ꯀꯥ ꯍꯦꯟꯅ ꯍꯩꯇꯦ꯫ ꯑꯗꯨꯅ ꯃꯌꯥꯝꯅ ꯁꯣꯏꯕ ꯉꯥꯡꯕ ꯌꯥꯎ ꯇꯥꯔꯒꯁꯨ, ꯑꯩꯅ ꯋꯥ ꯉꯥꯡꯕꯁꯤꯗ ꯁꯣꯏꯈꯤ ꯉꯥꯡꯈꯤꯕ ꯌꯥꯎ ꯇꯥꯔꯒꯁꯨ ꯃꯌꯥꯝꯅ ꯉꯥꯛꯄꯤꯔꯝꯃꯣ ꯍꯥꯏꯅ ꯍꯥꯏꯖꯔꯤ꯫ ꯑꯗꯨꯒ ꯃꯌꯥꯝꯅ ꯑꯩꯕꯨ ꯁꯞꯄꯣꯔꯠ ꯇꯧꯕꯤꯗꯨꯅ, ꯍꯥꯏꯗꯤ ꯁꯤꯗ ꯁꯣꯏꯈ꯭ꯔꯦ, ꯅꯪ ꯉꯥꯡꯉꯤꯗꯣ ꯁꯨꯃꯥꯏꯅ ꯉꯥꯡꯉꯨ, ꯑꯗꯨꯗꯤ ꯁꯣꯏꯔꯦ, ꯁꯨꯃꯥꯏꯅ ꯉꯥꯡꯉꯨ ꯈꯣꯠꯂꯨ ꯍꯥꯏꯕꯗꯨꯁꯨ ꯃꯌꯥꯝꯅ ꯑꯗꯨꯝ ꯍꯥꯏꯕꯤꯔꯛꯑꯣ, ꯌꯥꯅꯤ꯫ ꯑꯗꯨꯒ ꯀꯃꯦꯟꯇꯁꯨ ꯍꯥꯏꯗꯤ ꯃꯊꯪ ꯀꯔꯝ ꯀꯔꯝꯕ ꯁꯦꯂꯦꯕ꯭ꯔꯤꯇꯤ, ꯀꯔꯝ ꯀꯔꯝꯕ ꯑꯩꯈꯣꯏꯒꯤ ꯐꯖꯔꯕ, ꯃꯅꯤꯄꯨꯔꯒꯤ ꯌꯥꯝ ꯊꯤꯅ ꯐꯖꯔꯕ ꯀꯔꯝꯕ ꯑꯩꯈꯣꯏ ꯏꯆꯦ ꯏꯆꯜꯁꯤꯡ ꯑꯗꯨꯝꯕꯒꯤ ꯔꯤꯌꯦꯛ ꯇꯧꯕꯤꯔꯛꯑꯣ ꯍꯥꯏꯕꯅꯣ, ꯑꯗꯨꯁꯨ ꯃꯊꯪꯗ ꯀꯃꯦꯟ ꯇꯧꯕꯤꯔꯝꯃꯣ꯫ ꯑꯗꯨꯗꯨꯒ ꯀꯔꯝꯕ ꯚꯤꯗꯤꯑꯣꯅ ꯍꯦꯟꯅ ꯐꯒꯗꯒꯦ ꯍꯥꯏꯕꯗꯣ ꯑꯗꯨꯁꯨ ꯔꯤꯀꯃꯦꯟ ꯇꯧꯕꯤꯔꯝꯃꯣ ꯀꯃꯦꯟꯗ꯫ ꯑꯗꯨꯗꯨꯒ ꯃꯌꯥꯝꯒꯤ, ꯍꯥꯏꯗꯤ ꯃꯌꯥꯝꯒꯤ ꯀꯃꯦꯟꯗꯣ ꯇꯥꯔꯒ, ꯍꯥꯏꯗꯤ ꯑꯩꯒꯤꯗꯨꯁꯨ ꯑꯩꯉꯣꯟꯗꯁꯨ ꯈꯔ ꯍꯥꯏꯗꯤ ꯏꯟꯀꯔꯦꯖ ꯇꯧꯕꯤꯔꯛꯄ ꯀꯃꯦꯟ ꯃꯌꯥꯝꯁꯨ ꯌꯥꯎꯔꯛꯀꯅꯤ ꯈꯪꯉꯦ, ꯑꯗꯒꯤ ꯍꯥꯏꯗꯤ ꯁꯤꯊꯔꯛꯄ ꯈꯣꯠꯄ ꯑꯗꯨꯝꯂꯕ ꯀꯃꯦꯟ ꯃꯌꯥꯝꯁꯨ ꯌꯥꯎꯔꯛꯄ ꯌꯥꯏ꯫ ꯑꯗꯣ ꯑꯗꯨꯝꯕꯗꯨꯗꯤ ꯃꯌꯥꯝ ꯁꯤꯊꯕꯗꯨꯗꯤ ꯁꯤꯊꯅꯒꯨꯝꯁꯦ, ꯍꯥꯏꯗꯤ ꯁꯤꯊꯅꯕꯁꯨ ꯑꯗꯨꯝ ꯌꯥꯎꯔꯛꯀꯅꯤ꯫ ꯑꯗꯣ ꯍꯣꯏ, ꯅꯨꯡꯁꯤꯕ ꯃꯤ ꯑꯃ ꯂꯩꯇꯥꯔꯒꯗꯤ ꯃꯥꯒꯤ ꯑꯐꯕ ꯐꯠꯇꯕ ꯍꯥꯏꯕꯁꯦ ꯑꯗꯨꯝ ꯂꯩꯔꯝ ꯇꯥꯕꯅꯤ꯫ ꯑꯗꯨꯗꯨꯅ ꯃꯌꯥꯝꯅ ꯍꯥꯏꯗꯤ ꯅꯨꯡꯁꯤꯕꯤꯗꯨꯅ ꯍꯥꯏꯗꯤ ꯑꯩꯕꯨ ꯁꯞꯄꯣꯔꯠ ꯇꯧꯕꯤꯌꯨ ꯍꯥꯏꯖꯔꯤ꯫ ꯑꯗꯨꯒ ꯃꯌꯥꯝꯒꯤ ꯅꯨꯡꯁꯤꯕꯤꯗꯨꯅ ꯑꯩ ꯆꯦꯅꯦꯜ ꯑꯁꯤꯕꯨ ꯁꯞꯄꯣꯔꯠ ꯇꯧꯕꯤꯗꯨꯅ ꯈꯔ ꯈꯔ ꯁꯤꯌꯥꯔ ꯇꯧꯕꯤꯔꯝꯃꯣ, ꯂꯥꯏꯛꯁꯨ ꯅꯝꯕꯤꯔꯝꯃꯣ, ꯑꯗꯒꯤ ꯑꯩꯈꯣꯏꯒꯤ ꯐ꯭ꯔꯦꯟ ꯁꯔꯀꯜꯁꯤꯡꯗꯁꯨ ꯁꯤꯌꯥꯔ ꯇꯧꯕꯤꯔꯝꯃꯣ꯫ ꯑꯗꯨꯒ ꯑꯅꯧꯕ ꯆꯪꯕꯤꯔꯛꯄ ꯃꯤꯑꯣꯏ ꯑꯣꯏꯇꯥꯔꯒꯁꯨ ꯁꯕꯁꯀ꯭ꯔꯥꯏꯕ ꯇꯧꯕꯤꯔꯝꯃꯣ, ꯂꯥꯏꯛꯁꯨ ꯅꯝꯕꯤꯔꯝꯃꯣ, ꯀꯃꯦꯟꯁꯨ ꯇꯧꯕꯤꯔꯝꯃꯣ ꯍꯥꯏꯔꯒ ꯃꯌꯥꯝꯗꯒꯤ ꯉꯁꯤꯒꯤ ꯑꯣꯏꯅꯗꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ ꯍꯥꯏꯔꯒ ꯃꯇꯥꯡꯁꯤꯗ ꯂꯣꯏꯁꯤꯜꯂꯁꯤ꯫ ꯕꯥꯏ ꯕꯥꯏ ꯃꯌꯥꯝ, ꯉꯁꯤꯒꯤꯗꯤ ꯕꯥꯏ ꯕꯥꯏ꯫